ꯍꯦꯜꯂꯣ, ꯁꯂꯥꯝ ꯑꯂꯩꯀꯨꯝ꯫ ꯃꯌꯥꯝ ꯀꯝ ꯇꯧꯅꯔꯤꯒꯦ? ꯃꯗꯨ ꯏꯔꯥꯟꯒꯤ ꯑꯣꯏꯕ ꯑꯞꯗꯦꯠ ꯃꯆꯥ ꯑꯃ ꯑꯅꯤꯈꯛꯇꯪ ꯃꯌꯥꯝꯗ, ꯃꯗꯨꯗ ꯏꯖꯔꯥꯌꯦꯜꯒꯤ ꯇꯔꯞꯇꯒꯤ, ꯑꯃꯦꯔꯤꯀꯥꯒꯤ ꯇꯔꯞꯇꯒꯤ ꯗꯣꯅꯥꯜꯗ ꯇ꯭ꯔꯝꯞꯅ ꯍꯥꯏꯔꯤ, ꯀꯔꯤꯒꯨꯝꯕ ꯏꯔꯥꯟꯅ ꯅ꯭ꯌꯨꯀ꯭ꯂꯤꯌꯔ ꯄ꯭ꯔꯣꯒ꯭ꯔꯥꯝꯁꯦ ꯑꯃꯨꯛꯀ ꯍꯧꯕ ꯇꯥꯔꯒꯗꯤ ꯏꯔꯥꯟꯒꯤ ꯃꯊꯛꯇ ꯑꯃꯨꯛ ꯍꯟꯅ ꯂꯥꯟ ꯑꯃ ꯇꯧꯕ ꯃꯊꯧ ꯇꯥꯅꯤ ꯍꯥꯏꯅ ꯗꯣꯅꯥꯜꯗ ꯇ꯭ꯔꯝꯞꯀꯤ ꯋꯥꯅꯤ꯫ ꯁꯤ ꯉꯔꯥꯡ ꯅꯍꯥꯟꯅꯤ꯫ ꯑꯗꯨꯒꯤ ꯃꯇꯨꯡꯗ ꯏꯔꯥꯟꯒꯤ ꯇꯔꯞꯇꯒꯤꯁꯨ ꯁ꯭ꯇꯦꯠꯃꯦꯟ, ꯀꯔꯤꯒꯨꯝꯕ ꯏꯔꯥꯟꯒꯤ ꯃꯊꯛꯇ ꯂꯥꯟꯁꯦ ꯇꯧꯔꯛꯄ ꯇꯥꯔꯒꯗꯤ ꯑꯗꯨꯒꯤ ꯅꯇꯤꯖꯥ ꯌꯥꯝꯅ ꯐꯔꯣꯏ ꯍꯥꯏꯅ ꯏꯖꯔꯥꯌꯦꯜ ꯑꯣꯏꯒꯦꯔꯥ ꯑꯃꯦꯔꯤꯀꯥ ꯑꯣꯏꯒꯦꯔꯥ ꯑꯗꯨꯃ ꯂꯩꯈ꯭ꯔꯦ ꯏꯔꯥꯟꯒꯤ ꯇꯔꯞꯇꯒꯤ꯫ ꯍꯟꯗꯛꯀꯤ ꯊꯥꯁꯤꯗ ꯃꯃꯥꯡꯉꯩꯗ ꯄꯥꯎꯁꯤ ꯑꯗꯨꯝ ꯃꯈꯣꯏꯅꯗꯤ ꯍꯥꯏꯕ, ꯏꯔꯥꯟꯒꯤ ꯇꯔꯞꯇꯒꯤ ꯊꯣꯛꯂꯛꯄꯗ, ꯁꯣꯏꯗꯅ ꯆꯥꯛꯄꯅꯤ, ꯁꯣꯏꯗꯅ ꯄꯣꯈꯥꯏꯕꯅꯤ ꯍꯥꯏꯅ꯫ ꯑꯗꯣ ꯉꯁꯤ ꯄꯥꯎ ꯑꯃ ꯊꯣꯛꯂꯛꯏ, IRGCꯒꯤ ꯇꯔꯞꯇꯒꯤ ꯍꯥꯏꯔꯤꯁꯤꯅꯕꯨ ꯏꯔꯥꯟ ꯃꯅꯨꯡꯗ ꯍꯟꯗꯛꯀꯤ ꯊꯥꯁꯤꯗ ꯖꯣꯇꯣ ꯑꯦꯛꯁꯄ꯭ꯂꯣꯁꯤꯞ ꯑꯣꯏꯈꯤꯕ, ꯖꯣꯇꯣ ꯑꯣꯏꯜ ꯔꯤꯐꯥꯏꯅꯔꯤ ꯑꯣꯏꯒꯦꯔꯥ, ꯑꯣꯏꯜ ꯐꯦꯁꯤꯂꯤꯇꯤ ꯑꯣꯏꯒꯦꯔꯥ, ꯑꯁꯤꯗ ꯃꯩ ꯆꯥꯛꯈꯤꯕ, ꯄꯣꯈꯥꯏꯈꯤꯕ ꯄꯨꯝꯅꯃꯛꯁꯤ ꯏꯖꯔꯥꯌꯦꯜꯒꯤ ꯃꯈꯨꯠ ꯌꯥꯎꯔꯤꯁꯤꯅꯤ ꯃꯈꯣꯏꯅ ꯍꯥꯏꯔꯤꯁꯦ꯫ ꯏꯖꯔꯥꯌꯦꯜꯒꯤ ꯑꯦꯖꯦꯟ ꯃꯨꯁꯥꯗꯀꯤ ꯃꯈꯨꯠ ꯌꯥꯎꯔꯤꯁꯤꯅꯤ꯫ ꯑꯗꯨꯒ ꯂꯣꯏꯅꯅ ꯑꯃꯨꯛꯀ ꯃꯨꯁꯥꯗꯀꯤ ꯃꯈꯣꯏꯒꯤ ꯍꯧꯖꯤꯛꯀꯤ ꯗꯦꯕꯤꯠ ꯀꯩꯅꯣꯝ ꯍꯥꯏꯕꯁꯤꯅ ꯕꯥꯔꯅꯤꯌꯥ, ꯗꯦꯕꯤꯠ ꯕꯥꯔꯅꯤꯌꯥꯁꯤꯅ ꯑꯃꯨꯛꯀ ꯍꯥꯏꯔꯤꯁꯤꯅ ꯁꯤꯅꯤ, ꯀꯔꯤꯒꯨꯝꯕ ꯏꯔꯥꯟ ꯃꯅꯨꯡꯗ ꯏꯔꯥꯟꯅ ꯂꯈꯥ ꯑꯃ ꯃꯨꯁꯥꯗꯀꯤ ꯑꯦꯖꯦꯟ ꯑꯣꯏꯒꯦꯔꯥ, ꯁ꯭ꯄꯥꯏ ꯑꯦꯖꯦꯟ ꯑꯣꯏꯒꯦꯔꯥ, ꯑꯁꯤ ꯐꯥꯗꯅ ꯂꯣꯏꯕ ꯉꯝꯂꯣꯏ ꯁꯤꯅꯤ꯫ ꯍꯃꯦꯁꯥ ꯏꯔꯥꯟꯒꯤ ꯃꯅꯨꯡꯗ ꯃꯈꯣꯏꯒꯤ ꯑꯦꯖꯦꯟꯁꯤ ꯂꯩꯅꯤ ꯁꯤꯅꯤ, ꯑꯦꯛꯇꯤꯚ ꯑꯣꯏꯗꯅ꯫ ꯑꯗꯣ ꯍꯧꯖꯤꯛ ꯏꯔꯥꯟ ꯃꯅꯨꯡꯗ ꯐꯥꯈ꯭ꯔꯤꯁꯤ ꯃꯤ 2000ꯒꯤ ꯃꯊꯛꯇꯅ꯫ ꯁꯤꯗ ꯀꯣꯡꯒꯥꯏ ꯑꯃꯁꯨ ꯊꯥꯗꯣꯛꯄ ꯌꯥꯎꯈ꯭ꯔꯦ꯫ ꯀꯣꯡꯒꯥꯏ ꯑꯃꯅꯕꯨ ꯖꯦꯜꯗ, ꯃꯥꯗ꯭ꯔꯦ ꯀꯣꯡꯒꯥꯏ ꯑꯃꯅꯕꯨ ꯃꯌꯥꯝ ꯈꯪꯉꯤꯗꯨꯅꯤ, ꯑꯃꯗꯨ ꯑꯣꯏꯈ꯭ꯔꯦ ꯍꯥꯏꯕꯗꯣ꯫ ꯖꯣ ꯁꯨꯕꯨꯠ ꯐꯪꯉꯨꯕ, ꯄ꯭ꯔꯨꯐ ꯐꯪꯉꯨꯕ ꯃꯈꯩꯗꯨꯗꯤ ꯑꯃꯗꯨ ꯑꯣꯏꯈ꯭ꯔꯦ꯫ ꯑꯗꯩ ꯄ꯭ꯔꯨꯐ ꯐꯪꯗꯕ ꯈꯖꯤꯛ ꯈꯔꯥꯛꯇꯨꯅꯕꯨ ꯑꯗꯨꯝ ꯖꯦꯜꯗ ꯂꯩꯕ, ꯑꯗꯩꯗꯤ ꯑꯗꯨꯒꯤ ꯃꯊꯛꯇ ꯀꯦꯁ ꯆꯠꯂꯤꯕ ꯑꯗꯨꯝ ꯑꯣꯏꯅꯔꯤ꯫ ꯑꯗꯣ ꯍꯧꯖꯤꯛ ꯏꯔꯥꯟ ꯃꯅꯨꯡꯗ ꯑꯁꯨꯛ ꯌꯥꯝꯕ ꯆꯥꯛꯇꯅ ꯃꯥꯗ꯭ꯔꯦ ꯑꯦꯛꯁꯄ꯭ꯂꯣꯁꯤꯞ ꯑꯣꯏꯗꯅ ꯑꯣꯏꯔꯤ ꯃꯈꯩꯁꯤ IRGCꯒꯤ ꯇꯔꯞꯇ ꯍꯥꯏꯔꯤꯁꯤꯅꯕꯨ ꯃꯈꯣꯏꯒꯤ ꯃꯈꯨꯠ ꯌꯥꯎꯔꯤꯁꯤꯅꯤ꯫ ꯑꯗꯨꯃ ꯂꯩꯔꯦ꯫ ꯑꯃꯦꯔꯤꯀꯥꯒꯤ ꯇꯔꯞꯇꯒꯤ ꯍꯥꯏꯔꯤꯕꯅꯕꯨ ꯏꯔꯥꯟꯅ ꯀꯔꯤꯒꯨꯝꯕ ꯌꯨꯔꯦꯅꯤꯌꯝꯁꯤ ꯑꯃꯨꯛ ꯍꯟꯅ ꯏꯟꯔꯤꯆꯃꯦꯟ ꯇꯧꯕ ꯍꯧꯔꯒꯗꯤ ꯑꯗꯨꯒꯤ ꯅꯇꯤꯖꯥ ꯌꯥꯝ ꯐꯔꯣꯏ ꯁꯤꯅꯤ꯫ ꯍꯧꯖꯤꯛꯅꯕꯨ ꯏꯖꯔꯥꯌꯦꯜꯒꯤ ꯗꯤꯐꯦꯟꯁ ꯃꯤꯅꯤꯁꯇꯔ ꯏꯖꯔꯥꯌꯦꯜ ꯀꯔꯠꯁ ꯑꯁꯤꯅ ꯃꯤꯇꯤꯡ ꯑꯃ ꯇꯧꯕ ꯀꯥꯟꯗ ꯃꯈꯣꯏꯒꯤ ꯑꯆꯧꯕ ꯊꯥꯛꯇ ꯂꯩꯕ ꯏꯖꯔꯥꯌꯦꯜꯒꯤ ꯗꯤꯐꯦꯟꯁꯀꯤ ꯊꯥꯛꯇ ꯂꯩꯕ ꯃꯤꯑꯣꯏ ꯃꯈꯩꯒ ꯃꯤꯇꯤꯡ ꯑꯃ ꯇꯧꯕꯗ ꯃꯈꯣꯏꯅ ꯍꯥꯏꯔꯤꯁꯤꯅꯕꯨ ꯏꯔꯥꯟꯕꯨ ꯑꯃꯨꯛ ꯍꯟꯅ ꯁꯕꯛꯁꯤ ꯁꯤꯈꯥꯏꯕ ꯃꯊꯧ ꯇꯥꯅꯤ ꯁꯤꯅꯤ꯫ 12 ꯗꯦꯖ ꯋꯥꯔꯁꯤꯗ ꯃꯈꯣꯏꯅ ꯌꯥꯝ ꯁꯥꯊꯤꯅ ꯏꯔꯥꯟꯁꯤꯕꯨ ꯌꯥꯝ ꯁꯥꯊꯤꯅ ꯅꯩꯍꯠꯈꯤꯕꯒꯤ ꯋꯥꯅꯤ ꯃꯥꯒꯤ ꯁ꯭ꯇꯦꯠꯃꯦꯟꯁꯤꯗ꯫ ꯑꯗꯣ ꯃꯌꯥꯝꯁꯨ ꯈꯪꯉꯤꯗꯨꯅꯤ, ꯀꯅꯥꯅ ꯅꯩꯈ꯭ꯔꯤꯕꯅꯣ, ꯀꯅꯥꯅ ꯅꯩꯗꯕꯅꯣ ꯍꯥꯏꯕꯗꯣ꯫ ꯁꯤꯕꯇꯕꯨ ꯃꯤꯁꯤꯡ ꯏꯔꯥꯟꯅꯕꯨ ꯆꯥꯎꯕꯅꯤꯅ ꯑꯦꯔꯤꯌꯥ ꯃꯥꯅ ꯈꯖꯤꯛꯇꯪ ꯍꯦꯜꯈ꯭ꯔꯦ꯫ ꯃꯥꯗ꯭ꯔꯦ ꯑꯍꯥꯟꯕꯗ ꯃꯥꯅ ꯍꯨꯔꯥꯟꯗꯅ ꯁ꯭ꯇ꯭ꯔꯥꯏꯛ ꯇꯧꯈꯤꯕꯅꯤꯅ ꯏꯔꯥꯟꯒꯤ ꯁꯥꯏꯟꯇꯤꯁ ꯈꯔ, ꯃꯥꯗ꯭ꯔꯦ ꯏꯔꯥꯟꯒꯤ ꯗꯤꯐꯦꯟꯁꯀꯤ IRGCꯒꯤ ꯃꯈꯣꯏꯒꯤ ꯖꯦꯅꯔꯦꯜ ꯈꯔ ꯌꯥꯎꯈ꯭ꯔꯦ꯫ ꯑꯗꯨ ꯈꯛꯇꯅꯤ꯫ ꯇꯨꯡꯗꯗꯤ ꯅꯤꯅꯤ ꯍꯨꯝꯅꯤ ꯃꯇꯨꯡꯗꯗꯤ ꯃꯌꯥꯝꯁꯨ ꯈꯪꯉꯤꯗꯨꯅꯤ ꯀꯌꯥꯝꯅ, ꯀꯅꯥꯅ ꯅꯩꯈꯤꯕꯅꯣ, ꯏꯖꯔꯥꯌꯦꯜꯅ ꯅꯩꯈꯤꯕ꯭ꯔꯥ, ꯏꯔꯥꯟꯅ ꯅꯩꯈꯤꯕꯁꯦ ꯃꯌꯥꯝ ꯈꯪꯉꯤꯗꯨꯅꯤ꯫ ꯑꯗꯣ ꯍꯧꯖꯤꯛ ꯃꯥꯅ ꯍꯥꯏꯔꯤꯁꯤꯅ ꯁꯤꯅꯤ, ꯀꯔꯤꯒꯨꯝꯕ ꯏꯔꯥꯟꯅ ꯌꯨꯔꯦꯅꯤꯌꯝꯁꯤ, ꯏꯔꯥꯟꯅꯗꯤ ꯍꯥꯏꯔꯤ ꯌꯨꯔꯦꯅꯤꯌꯝ ꯏꯟꯔꯤꯆꯃꯦꯟ ꯃꯈꯣꯏ ꯇꯧꯅꯤ ꯍꯥꯏꯅ, ꯌꯨꯔꯦꯅꯤꯌꯝ ꯏꯟꯔꯤꯆꯃꯦꯟ ꯇꯧꯕ, ꯅ꯭ꯌꯨꯀ꯭ꯂꯤꯌꯔ ꯄ꯭ꯔꯣꯒ꯭ꯔꯥꯝ ꯆꯠꯊꯕ ꯃꯈꯣꯏ ꯂꯦꯞꯂꯣꯏ ꯍꯥꯏꯅ, ꯀꯅꯥꯝꯇꯅ ꯊꯤꯡꯕ ꯌꯥꯔꯣꯏ ꯍꯥꯏꯅ ꯏꯔꯥꯟꯒꯤ ꯇꯔꯞꯇꯒꯤ ꯁ꯭ꯇꯦꯠꯃꯦꯟꯅꯤ꯫ ꯍꯧꯖꯤꯛ ꯏꯖꯔꯥꯌꯦꯜ ꯀꯠꯖꯅ ꯍꯥꯏꯔꯤꯁꯤꯅꯕꯨ ꯀꯔꯤꯒꯨꯝꯕ ꯏꯔꯥꯟꯅ ꯌꯨꯔꯦꯅꯤꯌꯝꯁꯤ ꯏꯟꯔꯤꯆꯃꯦꯟ ꯇꯧꯕ ꯍꯧꯕ ꯇꯥꯔꯒꯗꯤ ꯑꯃꯨꯛ ꯍꯟꯗꯅ ꯏꯔꯥꯟꯒꯤ ꯃꯊꯛꯇ ꯂꯥꯟꯁꯤ ꯇꯧꯕ ꯗꯔꯀꯥꯔ ꯇꯥꯅꯤ ꯁꯤꯅꯤ, ꯇꯧꯅꯤ ꯁꯤꯅꯤ ꯃꯈꯣꯏꯅ ꯍꯥꯏꯔꯤꯁꯦ꯫ ꯍꯧꯖꯤꯛ ꯌꯃꯟꯒꯤ ꯇꯔꯞꯇꯁꯨ, ꯌꯃꯟꯒꯤ ꯃꯊꯛꯇꯁꯨ ꯃꯈꯣꯏ ꯂꯥꯟ ꯇꯧꯕꯩ ꯃꯤꯇꯤꯡ ꯑꯃ ꯇꯧꯔꯤ ꯏꯖꯔꯥꯌꯦꯜ ꯃꯅꯨꯡꯗ, ꯌꯃꯟ ꯑꯃꯁꯨꯡ ꯍꯤꯖꯕꯨꯜꯂꯥ ꯑꯁꯤꯒꯤ ꯃꯊꯛꯇ꯫ ꯑꯗꯣ ꯍꯧꯖꯤꯛ ꯃꯃꯥꯡꯉꯩꯗꯁꯨ ꯁꯨꯝ ꯍꯥꯏꯔꯝꯂꯦꯒ, ꯁ꯭ꯇꯦꯠꯃꯦꯟꯁꯤ ꯄꯤꯔꯝꯂꯦꯒ, ꯑꯍꯤꯡ ꯑꯃ ꯍꯦꯛꯇ ꯏꯖꯔꯥꯌꯦꯜꯅ ꯆꯪꯁꯤꯜꯂꯒ ꯁ꯭ꯇ꯭ꯔꯥꯏꯛ ꯇꯧꯈꯤꯕꯅꯦꯕ꯫ ꯏꯔꯥꯟꯗ ꯁꯥꯏꯟꯇꯤꯁ ꯑꯣꯏꯒꯦꯔꯥ, ꯖꯦꯅꯔꯦꯜ ꯑꯣꯏꯒꯦꯔꯥ, ꯑꯁꯤ ꯃꯌꯥꯝ ꯑꯃ ꯁꯍꯤꯗ ꯇꯧꯈꯤꯕꯅꯦ꯫ ꯑꯗꯨꯝ ꯇꯧꯗꯅ ꯍꯧꯖꯤꯛ ꯁꯨꯝ ꯍꯥꯏꯔꯝꯂꯦꯒ, ꯏꯔꯥꯟꯅ ꯃꯥꯗ꯭ꯔꯦ ꯁꯤꯒꯤ ꯄꯥꯎꯁꯤ ꯃꯤꯗꯤꯌꯥꯗ ꯊꯣꯛꯍꯟꯗ꯭ꯔꯤꯁꯤꯅꯕꯨ ꯏꯔꯥꯟ ꯃꯅꯨꯡꯗ ꯍꯧꯖꯤꯛꯀꯤ ꯆꯥꯛꯂꯤꯕ, ꯃꯩ ꯄꯣꯛꯈꯥꯏꯔꯤꯕ ꯑꯁꯤ ꯄꯨꯝꯅꯃꯛꯁꯤ ꯑꯦꯛꯁꯄ꯭ꯂꯣꯁꯤꯞ ꯑꯣꯏꯔꯤꯕ ꯑꯁꯤ ꯄꯥꯎꯁꯤ ꯃꯤꯗꯤꯌꯥꯗ ꯊꯣꯛꯍꯟꯗ꯭ꯔꯤꯁꯤꯅ ꯀꯔꯤꯒꯤꯅꯣ ꯍꯥꯏꯕꯗ, ꯀꯔꯤꯒꯨꯝꯕ ꯁꯤꯒꯤ ꯄꯥꯎꯁꯤ ꯊꯣꯛꯂꯛꯄ ꯇꯥꯔꯗꯤ ꯏꯔꯥꯟꯗ ꯂꯩꯔꯤꯕ ꯑꯋꯥꯝ ꯃꯤꯆꯝ ꯃꯈꯩꯅ ꯏꯔꯥꯟꯒꯤ IRGC ꯑꯣꯏꯒꯦꯔꯥ, ꯏꯔꯥꯟꯒꯤ ꯍꯨꯀꯨꯃꯠꯀꯤ ꯃꯊꯛꯇ ꯄ꯭ꯔꯦꯁꯔꯁꯤ ꯇꯧꯔꯛꯀꯅꯤꯔꯥ? ꯀꯔꯤꯒꯤꯅꯣ ꯑꯗꯨꯛ ꯌꯥꯝꯅ ꯃꯈꯣꯏꯅ ꯍꯦꯟꯖꯟꯅ ꯇꯧꯔꯒꯁꯨ ꯂꯥꯟꯁꯦ ꯅꯈꯣꯏꯅ ꯇꯧꯗ꯭ꯔꯤꯁꯦꯅ ꯑꯗꯨꯒꯨꯝꯕꯩ ꯄ꯭ꯔꯦꯁꯔ ꯑꯃ ꯂꯥꯛꯀꯅꯤꯔꯥ ꯍꯥꯏꯅ ꯏꯔꯥꯟꯁꯤ ꯃꯁꯤꯒꯤ ꯋꯥꯁꯤ ꯐꯣꯡꯗꯣꯛꯇꯕꯅꯦꯕ꯫ ꯑꯗꯨ ꯏꯔꯥꯟ ꯃꯅꯨꯡꯗ ꯍꯧꯖꯤꯛ ꯌꯥꯝ ꯀꯟꯅ ꯑꯞꯒ꯭ꯔꯦꯗ ꯇꯧꯔꯤ, ꯏꯌꯥꯔ ꯗꯤꯐꯦꯟꯁ ꯑꯣꯏꯒꯦꯔꯥ, ꯃꯥꯗ꯭ꯔꯦ IRGC ꯑꯣꯏꯒꯦꯔꯥ, ꯑꯗꯨꯒꯤ ꯃꯊꯛꯇ ꯏꯔꯥꯟꯒꯤ ꯃꯤꯁꯥꯏꯜ ꯀꯦꯄꯥꯁꯤꯇꯤ ꯑꯣꯏꯒꯦꯔꯥ, ꯑꯁꯤ ꯃꯈꯩꯁꯤ ꯌꯥꯝ ꯀꯟꯅ ꯑꯞꯗꯦꯠ ꯇꯧꯔꯤ꯫ ꯑꯗꯨ ꯀꯔꯤꯒꯨꯝꯕ ꯁꯨꯝ ꯑꯆꯧꯕ ꯂꯥꯟ ꯑꯃ ꯊꯣꯛꯂꯛꯄꯒꯤ ꯐꯤꯕꯝ ꯑꯃ ꯂꯩꯔꯦ ꯑꯃꯨꯛꯀ ꯏꯔꯥꯟ ꯑꯃꯁꯨꯡ ꯏꯖꯔꯥꯌꯦꯜꯁꯤꯗ꯫ ꯑꯗꯨ ꯀꯔꯤꯝꯇ ꯈꯪꯗꯦ, ꯏꯖꯔꯥꯌꯦꯜꯅ ꯁꯨꯝ ꯍꯥꯏꯔꯝꯂꯒ ꯌꯃꯟꯒꯤ ꯃꯊꯛꯇ ꯆꯥꯎꯅ ꯁꯅꯥꯒꯤ ꯃꯊꯛꯁꯤꯗ ꯁ꯭ꯇ꯭ꯔꯥꯏꯛ ꯇꯧꯗꯧꯔꯤꯕ꯭ꯔꯥ, ꯅꯍꯣꯏ ꯍꯤꯖꯕꯨꯜꯂꯥꯒꯤ ꯃꯊꯛꯇ ꯇꯧꯒꯗꯧꯔꯤꯕ꯭ꯔꯥ, ꯃꯈꯣꯏꯒꯤ ꯄ꯭ꯂꯦꯅꯤꯡ ꯃꯈꯩꯁꯦ ꯀꯔꯤꯝꯇ ꯈꯪꯗꯕ꯫ ꯃꯈꯣꯏꯁꯦ ꯍꯥꯏꯔꯝꯕꯅ ꯑꯃ, ꯇꯧꯔꯝꯕꯅ ꯑꯃꯅꯦꯕ꯫ ꯑꯗꯣ ꯍꯧꯖꯤꯛ ꯃꯈꯣꯏꯅ ꯁ꯭ꯇꯦꯠꯃꯦꯟ ꯄꯤꯔꯛꯏꯁꯤꯗꯤ ꯏꯔꯥꯟ ꯑꯃꯁꯨꯡ ꯏꯖꯔꯥꯌꯦꯜꯁꯤ ꯍꯥꯏꯔꯤꯁꯤ, ꯃꯈꯣꯏꯅ ꯍꯥꯏꯔꯤꯁꯤ ꯁꯤꯁꯐꯥꯌꯔ ꯑꯣꯏꯗ꯭ꯔꯤꯁꯤꯅꯤ꯫ ꯀꯔꯤꯒꯨꯝꯕ ꯏꯔꯥꯟꯅ ꯄ꯭ꯔꯣꯒ꯭ꯔꯥꯝꯁꯦ ꯍꯧꯕ ꯇꯥꯔꯒꯗꯤ ꯏꯔꯥꯟꯒꯤ ꯃꯊꯛꯇ ꯁꯣꯏꯗꯅꯃꯛꯀꯤ ꯑꯃꯨꯛꯀ ꯇꯧꯅꯤ ꯁꯤꯅꯤ ꯂꯥꯟꯁꯦ꯫ ꯑꯗꯣ ꯃꯌꯥꯝ ꯉꯥꯏꯕ ꯇꯥꯏ, ꯀꯔꯝ ꯃꯇꯝꯅꯣ ꯑꯇꯩ ꯒꯥꯖꯥꯒꯤ ꯄꯥꯎꯁꯤꯗꯤ ꯑꯗꯨꯝ ꯑꯣꯏꯔꯦ, ꯑꯁꯤ ꯅꯥꯀꯜ ꯑꯃꯗ ꯊꯝꯈ꯭ꯔꯣ꯫ ꯑꯗꯨꯝ ꯃꯤ 100, 110, 120, 200ꯁꯤꯗꯤ ꯑꯗꯨꯝ ꯁꯣꯏꯗ꯭ꯔꯕꯅꯤ ꯒꯥꯖꯥꯗ꯫ ꯀꯅꯥꯝꯇꯅ ꯉꯥꯡꯕꯤꯅꯤꯡꯉꯥꯏ ꯂꯩꯇꯦ, ꯃꯃꯥ ꯃꯄꯥ ꯂꯩꯇꯦ꯫ ꯑꯗꯨꯝ ꯂꯪꯖꯈ꯭ꯔꯣ ꯒꯥꯖꯥꯕꯨ꯫ ꯒꯥꯖꯥꯕꯨ ꯂꯪꯖꯈ꯭ꯔꯣ ꯍꯥꯏꯕꯗꯤ ꯒꯥꯖꯥꯒꯤ ꯂꯥꯟ ꯒꯥꯖꯥꯒꯤ ꯃꯤꯒ ꯇꯧꯗꯧꯔꯤꯕꯅꯤ, ꯑꯇꯩꯒ ꯅꯠꯇꯦ꯫ ꯑꯇꯩ ꯃꯈꯩꯁꯤ ꯂꯣꯏꯅ ꯑꯃꯗꯨꯅꯤ, ꯁꯦꯡꯅ ꯍꯥꯏꯕꯗ꯫ ꯑꯗꯨꯅ ꯍꯧꯖꯤꯛ ꯏꯔꯥꯟꯒꯤꯁꯤ ꯀꯔꯤ ꯑꯣꯏꯔꯛꯄꯅꯣ ꯃꯌꯥꯝ ꯌꯦꯡꯁꯤ꯫ ꯌꯥꯝ ꯀꯟꯅ ꯍꯧꯖꯤꯛ ꯌꯥꯝꯅ ꯃꯥꯍꯣꯜꯁꯤ ꯌꯥꯝꯅ ꯒꯔꯝ ꯑꯣꯏꯔꯤ ꯍꯧꯖꯤꯛ ꯐꯥꯎꯗ꯫ ꯑꯗꯣ ꯀꯔꯤꯒꯨꯝꯕ ꯄꯥꯎ ꯑꯃꯗꯤ ꯁꯣꯏꯗꯅꯃꯛꯀꯤ ꯊꯣꯛꯂꯛꯀꯅꯤ꯫ ꯊꯣꯛꯂꯛꯄ ꯇꯥꯔꯗꯤ ꯑꯩꯅ ꯁꯣꯏꯗꯅꯃꯛꯀꯤ ꯃꯌꯥꯝꯗ ꯄꯤꯔꯛꯀꯅꯤꯀꯣ꯫ ꯑꯗꯣ ꯃꯌꯥꯝꯅ ꯅꯨꯡꯁꯤꯕꯤꯗꯨꯅ ꯁꯕꯁꯀ꯭ꯔꯥꯏꯕꯁꯤ ꯇꯧꯖꯕꯤꯔꯝꯃꯨ, ꯁꯞꯄꯣꯔꯠ ꯇꯧꯕꯤꯌꯨ꯫ ꯅꯅꯥꯎꯕꯨ ꯑꯗꯨ ꯈꯛꯇꯅꯤ ꯑꯩꯅ ꯍꯥꯏꯖꯔꯤꯁꯦ꯫ ꯁꯤ ꯍꯥꯏꯔꯒ ꯂꯣꯏꯖꯔꯦ꯫ ꯁꯂꯥꯝ ꯑꯂꯩꯀꯨꯝ꯫